Fabricated House'da ꯏꯅꯥꯎꯅꯨꯄꯤꯒꯤ ꯃꯅꯥꯛꯇ ꯆꯠꯄꯒꯤ ꯚꯤꯗꯤꯑꯣ ꯃꯇꯦꯛ ꯑꯃ꯫ ꯆꯞ ꯆꯥꯕ ꯑꯁꯦꯡꯕ ꯏꯄꯥꯝꯁꯨ ꯂꯩꯇ꯭ꯔꯦ ꯍꯧꯖꯤꯛꯇꯤ ꯑꯩꯒꯤ ꯐꯦꯃꯤꯂꯤ ꯏꯃꯨꯡ ꯃꯅꯨꯡꯅ ꯂꯩꯕ ꯖꯒꯥꯗꯨꯗ ꯏꯄꯥꯝ ꯑꯣꯏꯔꯦ꯫ ꯏꯄꯥꯝꯗ ꯆꯠꯄꯒꯤ, ꯔꯤꯂꯤꯐ ꯀꯦꯝꯗ ꯆꯠꯄ, ꯐꯦꯕ꯭ꯔꯤꯀꯦꯇꯦꯠ ꯍꯥꯎꯁꯇ ꯆꯠꯄꯒꯤ ꯚꯤꯗꯤꯑꯣ ꯃꯇꯦꯛ ꯈꯔꯅꯤ꯫ ꯄꯨꯛꯅꯤꯡꯁꯦ ꯌꯥꯝ ꯅꯨꯡꯁꯤꯌꯦ ꯎꯕꯗ꯫ ꯍꯥꯟꯅ ꯂꯩꯃꯤꯟꯅꯔꯝꯕ ꯂꯩꯀꯥꯏꯒꯤ ꯃꯤꯁꯤꯡ ꯊꯦꯡꯅꯕ ꯈꯣꯠꯄꯗ ꯌꯥꯝ ꯅꯨꯡꯉꯥꯏ꯫ ꯍꯥꯟꯅꯒꯤ ꯂꯩꯀꯥꯏꯗꯣ ꯅꯤꯡꯁꯤꯡꯉꯛꯑꯦ꯫ ꯑꯩꯈꯣꯏ ꯆꯨꯔꯆꯥꯟꯄꯨꯔꯗ ꯄꯨꯟꯅ ꯂꯩꯃꯤꯟꯅꯔꯝꯕ ꯃꯌꯥꯝꯗꯣ ꯑꯃꯨꯛ ꯊꯦꯡꯅꯕꯁꯦ ꯅꯨꯡꯉꯥꯏ꯫ ꯔꯨꯝ ꯃꯅꯨꯡꯗ ꯆꯪꯉꯒ ꯌꯦꯡꯁꯦ꯫ ꯔꯨꯝꯁꯦ ꯑꯗꯨꯛꯀꯤ ꯃꯇꯤꯛ ꯄꯤꯛꯏ꯫ ꯀꯤꯠꯆꯟ ꯃꯆꯥ ꯑꯃꯒ, ꯔꯨꯝ ꯐꯃꯨꯡ ꯊꯥꯐꯝ ꯃꯆꯥ ꯑꯃꯒ, ꯇꯣꯏꯂꯦꯠ ꯕꯥꯠꯔꯨꯝꯁꯨ ꯑꯦꯇꯦꯆ ꯇꯧꯔꯦ꯫ ꯔꯤꯂꯤꯐ ꯀꯦꯝꯗ ꯂꯩꯕꯗꯒꯤ ꯀꯦꯟꯗꯜ ꯁꯥꯕ, ꯙꯨꯛ ꯁꯥꯕ, ꯁꯦꯡꯒꯥꯎ ꯁꯥꯕ, ꯂꯥꯏꯙꯤ ꯂꯣꯟꯕ, ꯕꯦꯛ ꯁꯥꯕ, ꯇꯝꯕ ꯌꯥꯕꯈꯩ ꯂꯣꯏꯅ ꯇꯝꯁꯤꯜꯂꯦ, ꯍꯩꯖꯤꯜꯂꯦ꯫ ꯌꯥꯝꯅꯗꯤ ꯆꯥꯎꯋꯦ꯫ ꯌꯨꯝ ꯃꯆꯥ ꯃꯆꯥ ꯄꯔꯦꯡ ꯁꯥꯅ ꯀꯥ ꯄꯤꯛꯅ ꯄꯤꯛꯅ ꯁꯥꯔ ꯂꯩꯅꯔꯤꯁꯦ꯫ ꯂꯣꯏꯅ ꯅꯝꯕꯁꯨ ꯉꯝꯗ꯭ꯔꯦ, ꯃꯇꯦꯛ ꯑꯃꯈꯛꯇꯪ ꯅꯝꯕꯅꯦ꯫ ꯗꯨꯀꯥꯟꯁꯨ ꯂꯣꯏꯅ ꯐꯝꯅꯔꯦ ꯃꯅꯨꯡꯗ ꯑꯗꯨꯝ꯫ ꯐꯥꯔꯝ ꯑꯆꯧꯕ ꯑꯃꯗ ꯄꯨꯂꯞ ꯂꯩꯃꯤꯟꯅꯕꯅꯦ꯫ ꯌꯥꯝ ꯆꯥꯎꯋꯦ ꯐꯥꯔꯝꯁꯦ꯫ ꯂꯩꯔꯛ ꯃꯆꯥꯁꯨ ꯂꯩ, ꯂꯝꯕꯤꯁꯨ ꯐꯅꯌꯥꯝ ꯁꯥꯡꯉꯦ꯫ ꯅꯨꯡꯉꯥꯏꯔꯤꯌꯦ꯫ ꯎ ꯋꯥ ꯃꯌꯥꯝ ꯍꯧꯕꯁꯤꯗꯤ ꯅꯨꯡꯉꯥꯏ꯫ ꯐ꯭ꯔꯦꯁ ꯑꯣꯏꯊꯣꯛꯑꯦ, ꯅꯨꯡꯁꯤꯠ ꯑꯏꯪꯕ ꯑꯁꯦꯡꯕ ꯐꯪꯉꯦ꯫ ꯅꯨꯡꯉꯥꯏ ꯎ ꯋꯥ ꯌꯥꯝ ꯍꯧꯕꯁꯦ꯫ ꯌꯣꯛꯏꯕ ꯂꯧꯁꯜꯂꯒꯦ ꯇꯧꯕ ꯐꯥꯏꯟꯁꯦ ꯑꯃꯨꯛ ꯍꯥꯏ ꯑꯗꯩꯗꯤ ꯌꯨꯇꯨꯕꯔꯁꯤꯡꯅ ꯐꯣꯟ ꯑꯗꯨ ꯂꯥꯎ ꯇꯥꯔꯦ꯫ ꯃꯣꯏꯔꯥꯡ ꯁꯦꯟꯗ꯭ꯔꯥꯔꯣꯝꯒꯤ ꯔꯤꯂꯤꯐ ꯀꯦꯝꯗ ꯑꯃꯨꯛ ꯆꯠꯂꯦ꯫ ꯏꯗꯣꯝꯆꯥ ꯀꯀꯥ ꯍꯣꯏ ꯃꯌꯥꯝꯒ ꯎꯅꯕ ꯑꯃꯨꯛ ꯃꯣꯏꯔꯥꯡꯒꯤ ꯔꯤꯂꯤꯐ ꯀꯦꯝꯗ ꯑꯃꯨꯛ ꯆꯠꯂꯦ꯫ ꯔꯤꯂꯤꯐ ꯀꯦꯝꯗ ꯑꯩꯈꯣꯏ ꯃꯌꯥꯝ ꯄꯨꯟꯅ ꯆꯥꯛ ꯆꯥꯃꯤꯟꯅꯕꯒꯤ ꯂꯩꯔꯤꯕ ꯃꯑꯣꯡꯁꯦ ꯌꯦꯡꯉꯨ꯫ ꯄꯨꯟꯅ ꯁꯨꯃꯥꯏꯅ ꯊꯥꯔꯒ ꯌꯥꯅ ꯌꯥꯅꯕ ꯂꯩꯅꯔꯦ꯫ ꯑꯩꯈꯣꯏ ꯂꯥꯛꯄꯒꯤ ꯏꯅꯥꯎꯅꯨꯄꯤꯅ ꯉꯥ ꯊꯣꯡꯕ ꯄꯤꯖꯕꯒꯤ ꯁꯦꯝꯕꯕꯨꯗꯤ ꯑꯩꯅ ꯑꯣꯏꯅ ꯁꯦꯝꯖꯔꯦ꯫ ꯃꯌꯥꯝ ꯋꯥ ꯈꯟꯅꯔꯤ, ꯃꯤꯇꯤꯡ ꯇꯧꯔꯤ꯫ ꯐꯦꯕ꯭ꯔꯤꯀꯦꯇꯦꯠ ꯍꯥꯎꯁꯇ ꯃꯌꯥꯝ ꯋꯥ ꯇꯥꯟꯅꯕ, ꯃꯤꯇꯤꯡ ꯇꯧꯕ ꯃꯇꯥꯡꯅꯤ꯫ ꯏꯝꯐꯥꯜ ꯔꯤꯂꯤꯐ ꯀꯦꯝꯗ ꯑꯃꯨꯛ ꯂꯥꯛꯑꯦ꯫ ꯁꯤꯅ ꯑꯩꯈꯣꯏ ꯅꯦꯅꯦ ꯍꯣꯏ ꯂꯩꯕ ꯔꯤꯂꯤꯐ ꯀꯦꯝꯅꯦ꯫ ꯔꯤꯂꯤꯐ ꯀꯦꯝꯒ ꯐꯦꯕ꯭ꯔꯤꯀꯦꯇꯦꯠ ꯍꯥꯎꯁ ꯉꯥꯛꯇꯅꯦ ꯑꯩꯈꯣꯏ ꯏꯃꯨꯡ ꯃꯅꯨꯡ ꯐꯦꯃꯤꯂꯤꯁꯤꯡꯅ ꯂꯩꯔꯤꯁꯦ꯫ ꯌꯨꯝ ꯑꯁꯦꯡꯕ ꯂꯩꯇ꯭ꯔꯦ꯫ ꯔꯤꯂꯤꯐ ꯀꯦꯝ ꯃꯅꯨꯡ ꯆꯪꯉꯒ ꯌꯦꯡꯁꯦ꯫ ꯑꯁꯤꯅ ꯃꯌꯥꯝꯒꯤ ꯍꯣꯜ, ꯆꯥꯛ ꯆꯥꯐꯝ, ꯆꯥꯛ ꯊꯣꯡꯐꯝꯁꯤꯗ ꯂꯩꯔꯦ꯫ ꯑꯩꯈꯣꯏ ꯅꯦꯅꯦꯒꯤ ꯔꯨꯝꯗ ꯑꯃꯨꯛ ꯆꯪꯉꯒꯦ꯫
ꯔꯨꯝꯁꯦ ꯑꯗꯨꯛꯀꯤ ꯃꯇꯤꯛ ꯄꯤꯛꯏ, ꯌꯥꯝ ꯆꯤꯜꯂꯦ, ꯑꯗꯨꯅ ꯆꯟꯅꯕ ꯑꯦꯗꯖꯁ ꯇꯧꯔꯒ ꯂꯩꯅꯔꯤ꯫ ꯃꯊꯛꯇ ꯑꯃꯨꯛ ꯀꯥꯔꯁꯦ꯫ ꯑꯕꯨꯆꯥ, ꯕꯨꯆꯥ, ꯔꯤꯂꯤꯐ ꯀꯦꯝ ꯃꯅꯨꯡꯗꯁꯨ ꯗꯨꯀꯥꯟ ꯑꯗꯨꯝ ꯐꯝꯅꯔꯦ, ꯉꯝꯅ ꯉꯝꯅꯕ ꯍꯣꯠꯅꯔꯦ꯫